ꯃꯣꯔꯦ ꯌꯥꯎꯅ ꯀꯨꯀꯤ ꯖꯣꯃꯤꯃꯥꯔꯁꯤꯡꯅ ꯈꯨꯟꯗꯥꯔꯤꯕ ꯃꯐꯝꯁꯤꯡꯗꯒꯤ ꯁ꯭ꯇꯦꯠ ꯐꯣꯔꯁ ꯂꯧꯊꯣꯛꯇꯨꯅ ꯁꯦꯟꯇ꯭ꯔꯦꯜ ꯐꯣꯔꯁꯅ ꯃꯍꯨꯠ ꯁꯤꯟꯅꯕ ꯀꯨꯀꯤ ꯖꯣ MLA ꯇꯔꯥꯅ ꯈꯨꯌꯦꯛ ꯄꯤꯗꯨꯅ ꯃꯤꯅꯤꯁꯇ꯭ꯔꯤ ꯑꯣꯐ ꯍꯣꯝ ꯑꯦꯐꯤꯌꯔꯁꯇ ꯆꯦꯔꯣꯜ ꯊꯥꯈ꯭ꯔꯦ꯫ ꯃꯣꯔꯦ ꯌꯥꯎꯅ ꯀꯨꯀꯤ ꯖꯣꯃꯤꯃꯥꯔꯁꯤꯡꯅ ꯈꯨꯟꯗꯥꯔꯤꯕ ꯃꯐꯝꯁꯤꯡꯗꯒꯤ ꯁ꯭ꯇꯦꯠ ꯐꯣꯔꯁ ꯂꯧꯊꯣꯛꯇꯨꯅ ꯁꯦꯟꯇ꯭ꯔꯦꯜ ꯐꯣꯔꯁꯅ ꯃꯍꯨꯠ ꯁꯤꯟꯅꯕ ꯍꯣꯠꯅꯕꯗ ꯃꯤꯠꯌꯦꯡ ചꯪꯕꯤꯗꯨꯅ ꯀꯨꯀꯤ ꯖꯣ MLA ꯇꯔꯥꯅ ꯈꯨꯌꯦꯛ ꯄꯤꯗꯨꯅ ꯃꯤꯅꯤꯁꯇ꯭ꯔꯤ ꯑꯣꯐ ꯍꯣꯝ ꯑꯦꯐꯤꯌꯔꯁꯇ ꯆꯦꯔꯣꯜ ꯑꯃ ꯊꯥꯈ꯭ꯔꯦ꯫ ꯆꯦꯔꯣꯜ ꯑꯗꯨꯗ ꯈꯨꯌꯦꯛ ꯄꯤꯔꯤꯕꯁꯤꯡ ꯑꯗꯨꯗꯤ ꯁꯥꯏꯇꯨ AC ꯒꯤ MLA ꯈꯥꯎꯀꯣꯂꯦꯞ ꯀꯤꯞꯀꯦꯝ, ꯆꯨꯔꯆꯥꯟꯄꯨꯔ AC MLA ML ꯈꯣꯛꯇꯦ, ꯇꯤꯕꯥꯏꯃꯨꯈ AC ꯒꯤ MLA ꯉꯣꯟꯁꯥꯡꯂꯨꯔ ꯁꯅꯥꯇꯦ, ꯁꯤꯡꯍꯥꯠ AC ꯒꯤ MLA ꯇꯤꯜꯂꯨꯡꯊꯥꯡ, ꯁꯥꯏꯀꯨꯜ AC ꯒꯤ MLA ꯀꯤꯝ ꯅꯥꯎꯍꯥꯛꯀꯤꯞ ꯍꯥꯁꯤꯡ, ꯇꯦꯡꯅꯧꯄꯜ AC ꯒꯤ MLA ꯂꯦꯞꯄꯥꯎ ꯍꯥꯎꯀꯤꯞ, ꯀꯥꯡꯄꯣꯛꯄꯤ AC ꯒꯤ MLA ꯅꯦꯝꯆꯥꯀꯤꯞꯒꯦꯡ, ꯁꯥꯏꯀꯣꯠ AC ꯒꯤ MLA ꯄꯥꯎꯔꯤꯌꯦꯂꯥꯜ ꯍꯥꯎꯀꯤꯞ, ꯍꯦꯡꯂꯦꯞ AC ꯒꯤ MLA ꯂꯦꯁꯖꯥꯃꯥꯡ ꯍꯥꯎꯀꯤꯞ ꯑꯃꯗꯤ ꯊꯥꯟꯂꯣꯟ AC ꯒꯤ MLA ꯕꯨꯡꯖꯥꯒꯤꯜ ꯕꯥꯜꯇꯦꯅꯤ ꯍꯥꯏꯔꯤ꯫ ꯀꯨꯀꯤꯅ ꯂꯤꯡꯈꯠꯄ ꯁ꯭ꯀꯨꯜꯁꯤꯡꯗ ꯃꯩꯇꯩ ꯃꯍꯩꯔꯣꯏ ꯇꯝꯕ ꯌꯥꯔꯣꯏ, ꯂꯤꯆꯤꯡ ꯖꯤꯔꯤ꯫ ꯖꯤꯔꯤꯗ ꯂꯩꯔꯤꯕ ꯃꯩꯇꯩ ꯃꯍꯩꯔꯣꯏꯁꯤꯡꯒꯤ ꯃꯃꯥ ꯃꯄꯥ ꯑꯣꯏꯔꯤꯕꯁꯤꯡꯒꯤ ꯃꯐꯝꯗ ꯂꯤꯆꯤꯡ ꯖꯤꯔꯤꯒꯤ ꯖꯦꯅꯔꯦꯜ ꯁꯦꯀ꯭ꯔꯦꯇꯔꯤ ꯑꯦꯜ ꯔꯥꯖꯦꯟ ꯃꯩꯇꯩꯅ ꯋꯥꯐꯝ ꯈꯔ ꯈꯪꯍꯜꯂꯛꯂꯤ꯫ ꯋꯥꯐꯝꯁꯤꯡ ꯑꯗꯨꯗꯤ ꯍꯧꯈꯤꯕ ꯆꯍꯤꯗꯒꯤ ꯍꯧꯅ ꯃꯩꯇꯩ ꯈꯨꯟꯅꯥꯏꯕꯨ ꯑꯣꯠ ꯅꯩꯗꯨꯅ ꯃꯥꯡꯍꯟ ꯇꯥꯛꯍꯟꯒꯦ ꯈꯟꯗꯨꯅ ꯂꯥꯟꯗꯥꯔꯛꯂꯤꯕ ꯀꯨꯀꯤ ꯅꯥꯔꯀꯣ ꯇꯦꯔꯣꯔꯤꯁꯁꯤꯡꯅ ꯂꯤꯡꯈꯠꯄ ꯖꯤꯔꯤꯕꯥꯝꯗ ꯂꯩꯕ ꯁ꯭ꯀꯨꯜꯁꯤꯡ ꯍꯥꯏꯕꯗꯤ ꯖꯤꯔꯤꯕꯥꯝ ꯃꯣꯗꯦꯜ ꯍꯥꯏ ꯁ꯭ꯀꯨꯜ, ꯕ꯭ꯂꯨꯃꯤꯡ ꯐ꯭ꯂꯥꯋꯔꯁ ꯐꯥꯎꯟꯗꯦꯁꯟ ꯁ꯭ꯀꯨꯜ ꯑꯃꯗꯤ ꯁꯦꯟꯠ ꯖꯣꯁꯦꯞ ꯁ꯭ꯀꯨꯜꯗ ꯃꯩꯇꯩ ꯃꯆꯥꯁꯤꯡ ꯃꯍꯩ ꯇꯝꯕ ꯌꯥꯔꯣꯏ ꯍꯥꯏꯅ ꯖꯤꯔꯤ ꯂꯤꯆꯤꯡꯅ ꯋꯥꯔꯦꯞ ꯑꯃ ꯂꯧꯔꯦ꯫ ꯋꯥꯔꯦꯞ ꯀꯅꯥꯒꯨꯝꯕꯅ ꯊꯧꯑꯣꯏꯗ꯭ꯔꯕꯗꯤ ꯏꯐꯨꯔꯨꯞꯇ ꯁꯤꯡꯅꯕꯅꯤ ꯍꯥꯏꯅ ꯂꯤꯆꯤꯡ ꯑꯦꯛꯁꯄ꯭ꯔꯦꯁ ꯕꯣꯗꯤꯅ ꯂꯧꯒꯅꯤ ꯍꯥꯏꯔꯤ꯫ ꯅꯨꯃꯤꯠ ꯍꯨꯝꯅꯤꯒꯤ ꯃꯅꯨꯡꯗ ꯃꯤꯈꯜ ꯄꯥꯡꯊꯣꯛꯅꯕ ꯅꯣꯇꯤꯐꯤꯀꯦꯁꯟ ꯊꯣꯛꯇ꯭ꯔꯕꯗꯤ DMU ꯊꯤꯡꯖꯤꯜꯂꯒꯅꯤ꯫ ꯙꯅꯃꯟꯖꯨꯔꯤ ꯌꯨꯅꯤꯚꯔꯁꯤꯇꯤꯒꯤ PG ꯇꯝꯂꯤꯕ ꯃꯍꯩꯔꯣꯏꯁꯤꯡꯒꯤ ꯑꯃꯗꯤ DMUꯒꯤ ꯃꯈꯥꯗ ꯂꯩꯕ ꯀꯣꯂꯦꯖ 5ꯒꯤ ꯁ꯭ꯇꯨꯗꯦꯟꯠ ꯌꯨꯅꯤꯌꯟꯒꯤ ꯃꯤꯈꯜ ꯉꯁꯤꯗꯒꯤ ꯊꯥꯔꯒ ꯅꯨꯃꯤꯠ ꯍꯨꯝꯅꯤ ꯐꯥꯎꯕꯒꯤ ꯃꯅꯨꯡꯗ ꯄꯥꯡꯊꯣꯛꯅꯕ DMUꯒꯤ ꯑꯣꯊꯣꯔꯤꯇꯤꯅ ꯅꯣꯇꯤꯐꯤꯀꯦꯁꯟ ꯊꯣꯛꯇ꯭ꯔꯕꯗꯤ DMU ꯊꯤꯡꯖꯤꯜꯂꯒꯅꯤ ꯍꯥꯏꯅ DMUꯒꯤ PG ꯇꯝꯂꯤꯕ ꯃꯍꯩꯔꯣꯏꯁꯤꯡꯅ ꯉꯁꯤ DEM ꯀꯣꯂꯦꯖ ꯀꯦꯝꯄꯁꯇ ꯂꯩꯕ DMUꯒꯤ ꯑꯦꯗꯃꯤꯅꯤꯁꯇ꯭ꯔꯦꯇꯤꯚ ꯕꯣꯔꯗ ꯃꯃꯥꯡꯗ ꯈꯣꯡꯖꯪ ꯆꯪꯁꯤꯟꯈ꯭ꯔꯦ꯫ DMUꯒꯤ PG ꯇꯝꯂꯤꯕ ꯃꯍꯩꯔꯣꯏ ꯏꯔꯣꯝ ꯃꯣꯆꯥꯅ ꯃꯍꯩꯔꯣꯏꯁꯤꯡꯅ ꯆꯪꯁꯤꯜꯂꯤꯕ ꯈꯣꯡꯖꯪ ꯑꯁꯤ ꯌꯥꯝꯅ ꯏꯪꯅ ꯇꯞꯅ ꯆꯪꯁꯤꯟꯕꯅꯤ, ꯃꯍꯩꯔꯣꯏꯁꯤꯡꯒꯤ ꯍꯛ ꯃꯠꯄ ꯌꯥꯔꯣꯏ, ꯃꯃꯥꯡꯗ ꯂꯩꯔꯝꯕ ꯁ꯭ꯇꯨꯗꯦꯟꯠ ꯌꯨꯅꯤꯌꯟꯁꯤꯡꯒꯤ ꯃꯇꯝ ꯂꯣꯏꯔꯗꯨꯅ ꯉꯁꯤꯗꯤ ꯃꯊꯧ ꯇꯧꯗꯕꯅ DMUꯗ ꯇꯝꯂꯤꯕ PG ꯃꯍꯩꯔꯣꯏ ꯑꯃꯗꯤ ꯀꯣꯂꯦꯖ 5ꯒꯤ ꯃꯍꯩꯔꯣꯏꯁꯤꯡꯅ ꯈꯨꯗꯣꯡꯆꯥꯗꯕ ꯀꯌꯥ ꯃꯥꯌꯣꯛꯅꯍꯜꯂꯦ꯫ ꯑꯦꯛꯖꯥꯝ ꯃꯇꯝ ꯆꯥꯅ ꯍꯥꯏꯗꯣꯛꯇꯕ, ꯃꯥꯔꯛꯁꯤꯠ ꯏꯁꯨ ꯃꯇꯝ ꯆꯥꯅ ꯇꯧꯗꯕ, ꯄꯣꯠꯊꯣꯛ ꯃꯆꯥ ꯃꯆꯥꯁꯤꯡ ꯑꯁꯤꯅ ꯃꯍꯩꯔꯣꯏꯁꯤꯡꯗ ꯑꯋꯥꯕ ꯀꯌꯥ ꯃꯥꯌꯣꯛꯅꯔꯦ꯫ ꯃꯍꯩꯔꯣꯏꯁꯤꯡꯒꯤ ꯏꯁꯨꯁꯤꯡ ꯄꯨꯈꯠꯅꯕ ꯄ꯭ꯂꯦꯠꯐꯣꯔꯝ ꯑꯃ ꯄꯤꯕꯤꯌꯨ ꯍꯥꯏꯅ ꯉꯁꯤ ꯑꯌꯨꯛ ꯄꯨꯡ 12ꯗꯒꯤ ꯃꯍꯩꯔꯣꯏꯁꯤꯡꯅ DMUꯒꯤ ꯑꯣꯊꯣꯔꯤꯇꯤ, VG ꯑꯃꯗꯤ ꯔꯦꯖꯤꯁꯇ꯭ꯔꯥꯔ ꯎꯅꯅꯕ ꯍꯣꯠꯅꯕꯗ ꯅꯨꯃꯤꯠ ꯌꯨꯡꯕ ꯄꯨꯡ 12 ꯍꯦꯜꯂꯕ ꯐꯥꯎꯕ ꯂꯥꯛꯇꯕꯗꯒꯤ ꯃꯍꯩꯔꯣꯏꯁꯤꯡꯅ DMUꯒꯤ ꯑꯦꯗꯃꯤꯅꯤꯁꯇ꯭ꯔꯦꯇꯤꯚ ꯕ꯭ꯂꯣꯛꯁꯣ ꯂꯣꯟꯁꯤꯟꯈꯤꯕꯅꯤ ꯍꯥꯏꯔꯤ꯫ ꯋꯦꯜꯀꯝ ꯇꯨ ꯀꯨꯀꯤꯂꯦꯟ ꯍꯥꯏꯅ ꯊꯥꯕ ꯄ꯭ꯂꯦꯀꯥꯔꯗꯀ ꯂꯣꯏꯅꯅ ꯀꯥꯡꯄꯣꯛꯄꯤꯗ ꯔꯥꯍꯨꯜ ꯒꯥꯟꯙꯤ ꯇꯔꯥꯝꯅ ꯑꯣꯛꯈ꯭ꯔꯦ꯫ ꯋꯦꯜꯀꯝ ꯇꯨ ꯀꯨꯀꯤꯂꯦꯟ ꯏꯟꯗꯤꯌꯥ ꯔꯥꯍꯨꯜ ꯒꯥꯟꯙꯤ ꯍꯥꯏꯅ ꯊꯥꯕ ꯄ꯭ꯂꯦꯀꯥꯔꯗꯀ ꯂꯣꯏꯅꯅ ꯀꯥꯡꯄꯣꯛꯄꯤꯗ ꯔꯥꯍꯨꯜ ꯒꯥꯟꯙꯤꯕꯨ ꯇꯔꯥꯝꯅ ꯑꯣꯛꯈ꯭ꯔꯦ꯫ ꯊꯧꯕꯥꯜ ꯗꯤꯁꯇ꯭ꯔꯤꯛꯀꯤ ꯈꯣꯡꯖꯣꯝꯗꯒꯤ ꯂꯝꯊꯥꯈꯤꯕ ꯀꯪꯒ꯭ꯔꯦꯁ ꯂꯨꯆꯤꯡꯕ ꯔꯥꯍꯨꯜ ꯒꯥꯟꯙꯤꯒꯤ ꯚꯥꯔꯠ ꯖꯣꯔꯣ ꯅ꯭ꯌꯥꯏ ꯖꯇ꯭ꯔꯥ ꯉꯁꯤ ꯀꯥꯡꯄꯣꯛꯄꯤ ꯗꯤꯁꯇ꯭ꯔꯤꯛ ꯌꯧꯔꯛꯄꯗ ꯃꯐꯝ ꯑꯗꯨꯒꯤ ꯃꯤꯑꯣꯏ ꯂꯤꯁꯤꯡ ꯀꯌꯥꯅ ꯔꯥꯍꯨꯜ ꯒꯥꯟꯙꯤꯕꯨ ꯍꯔꯥꯎ ꯇꯌꯥꯝꯅ ꯑꯣꯛꯈꯤ꯫ ꯀꯥꯡꯄꯣꯛꯄꯤ ꯗꯤꯁꯇ꯭ꯔꯤꯛꯀꯤ ꯒꯥꯝꯚꯤꯐꯥꯏꯗ ꯔꯥꯍꯨꯜ ꯒꯥꯟꯙꯤꯕꯨ ꯃꯤꯌꯥꯝꯅ ꯇꯔꯥꯝꯅ ꯑꯣꯛꯈꯤꯕꯒ ꯂꯣꯏꯅꯅ ꯃꯐꯝ ꯑꯗꯨꯒꯤ ꯃꯤꯌꯥꯝꯒ ꯖꯇ꯭ꯔꯥ ꯑꯗꯨꯒꯤ ꯃꯅꯨꯡ ꯆꯟꯅ ꯈꯣꯡꯅ ꯄꯨꯟꯅ ꯆꯠꯂꯒ ꯃꯇꯨꯡ ꯕꯁꯇ ꯑꯃꯨꯛ ꯆꯠꯈꯤ꯫ ꯔꯥꯍꯨꯜ ꯒꯥꯟꯙꯤꯅ ꯀꯥꯡꯄꯣꯛꯄꯤ ꯗꯤꯁꯇ꯭ꯔꯤꯛ ꯌꯧꯔꯛꯄꯗ ꯃꯐꯝ ꯑꯗꯨꯒꯤ ꯃꯤꯌꯥꯝꯅ ꯋꯦꯜꯀꯝ ꯇꯨ ꯀꯨꯀꯤꯂꯦꯟ ꯏꯟꯗꯤꯌꯥ ꯔꯥꯍꯨꯜ ꯒꯥꯟꯙꯤ ꯍꯥꯏꯅ ꯊꯥꯕ ꯄ꯭ꯂꯦꯀꯥꯔꯗ ꯀꯌꯥꯁꯨ ꯁꯤꯖꯤꯟꯅꯈꯤ꯫ ꯂꯣꯏꯅꯅ ꯀꯨꯀꯤ ꯋꯨꯃꯦꯟ ꯑꯣꯔꯒꯅꯥꯏꯖꯦꯁꯟ ꯐꯣꯔ ꯍ꯭ꯌꯨꯃꯦꯟ ꯔꯥꯏꯠꯁꯅ ꯔꯥꯍꯨꯜ ꯒꯥꯟꯙꯤꯒ ꯎꯅꯗꯨꯅ ꯍꯧꯖꯤꯛ ꯀꯨꯀꯤ ꯖꯣꯁꯤꯡꯅ ꯊꯦꯡꯅꯔꯤꯕ ꯑꯋꯥꯕ ꯈꯨꯗꯣꯡꯆꯥꯗꯕ ꯀꯌꯥ ꯔꯥꯍꯨꯜ ꯒꯥꯟꯙꯤꯗ ꯈꯪꯍꯟꯈꯤꯕꯒ ꯂꯣꯏꯅꯅ ꯃꯣꯔꯦꯒꯤ ꯏꯁꯨꯁꯤꯡ ꯈꯪꯍꯟꯈꯤ꯫ ꯃꯗꯨꯒꯤ ꯃꯊꯛꯇ ꯕꯣꯔꯗꯔ ꯇꯥꯎꯟꯗꯒꯤ ꯁ꯭ꯇꯦꯠ ꯐꯣꯔꯁꯁꯤꯡ ꯂꯧꯊꯣꯛꯄꯤꯅꯕꯁꯨ ꯇꯛꯁꯤꯟꯈꯤ꯫ ꯀꯪꯒ꯭ꯔꯦꯁ ꯂꯤꯗꯔ ꯔꯥꯍꯨꯜ ꯒꯥꯟꯙꯤꯅ ꯂꯨꯆꯤꯡꯗꯨꯅ ꯃꯅꯤꯄꯨꯔꯗꯒꯤ
ꯐꯥꯎꯕ ꯅꯨꯃꯤꯠ 64 ꯆꯨꯞꯅ ꯁ꯭ꯇꯦꯠ 15ꯒꯤ ꯗꯤꯁꯇ꯭ꯔꯤꯛ 110 ꯐꯥꯎꯔꯒ ꯆꯠꯀꯗꯕ ꯀꯤꯂꯣꯃꯤꯇꯔ 3,800 ꯍꯦꯟꯅ ꯁꯥꯡꯕ ꯚꯥꯔꯠ ꯖꯣꯔꯣ ꯅ꯭ꯌꯥꯌ ꯖꯇ꯭ꯔꯥ ꯊꯧꯕꯥꯜ ꯗꯤꯁꯇ꯭ꯔꯤꯛꯀꯤ ꯈꯣꯡꯖꯣꯝꯗꯒꯤ ꯉꯔꯥꯡ AICCꯒꯤ ꯄ꯭ꯔꯦꯁꯤꯗꯦꯟ ꯃꯜꯂꯤꯀꯥꯔꯖꯨꯟ ꯈꯥꯔꯒꯦꯒ ꯂꯝꯊꯥꯈꯤꯕꯅꯤ꯫ ꯅꯣꯡꯃꯩ ꯄꯥꯏꯔꯝꯕ ꯀꯨꯀꯤ ꯚꯣꯂꯨꯟꯇꯤꯌꯔ ꯑꯃ ꯀꯝꯕꯥꯏꯟ ꯐꯣꯔꯁꯅ ꯐꯥꯔꯒ ꯁꯤꯁꯤꯄꯨꯔ ꯄꯨꯂꯤꯁ ꯁ꯭ꯇꯦꯁꯟꯗ ꯁꯤꯟꯅꯈ꯭ꯔꯦ꯫ ꯁꯦꯟꯇ꯭ꯔꯦꯜ ꯑꯥꯔꯝ ꯐꯣꯔꯁ ꯑꯃꯗꯤ ꯃꯅꯤꯄꯨꯔ ꯄꯨꯂꯤꯁꯀꯤ ꯑꯄꯨꯟꯕ ꯀꯥꯡꯂꯨꯞꯅ ꯀꯨꯀꯤ ꯚꯣꯂꯨꯟꯇꯤꯌꯔ ꯑꯃ ꯅꯣꯡꯃꯩ ꯃꯔꯨ, ꯇꯤꯌꯔ ꯒ꯭ꯌꯥꯁ, ꯁ꯭ꯃꯣꯛ ꯒ꯭ꯔꯦꯅꯦꯗ ꯑꯃꯗꯤ ꯒꯥꯔꯤꯒ ꯀꯣꯟꯅꯅ ꯐꯒꯠꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ ꯉꯁꯤ ꯑꯌꯨꯛ ꯄꯨꯡ 11:35 ꯔꯣꯝ ꯇꯥꯕ ꯃꯇꯝꯗ BSF, 7ꯁꯨꯕ ꯑꯁꯥꯝ ꯔꯥꯏꯐꯜꯁ, 13ꯁꯨꯕ ꯀꯃꯟ ꯔꯤꯖꯤꯃꯦꯟꯠ, 139ꯁꯨꯕ CRPF ꯑꯃꯗꯤ ꯃꯅꯤꯄꯨꯔ ꯄꯨꯂꯤꯁꯀꯤ ꯑꯄꯨꯟꯕ ꯀꯥꯡꯕꯨꯅ ꯅꯦꯁꯅꯦꯜ ꯍꯥꯏꯋꯦ ꯅꯝꯕꯔ 2 ꯏꯝꯐꯥꯜ-ꯆꯨꯔꯆꯥꯟꯄꯨꯔ ꯂꯝꯕꯤ ꯄꯔꯤꯡ ꯑꯣꯏꯔꯤꯕ ꯆꯨꯔꯆꯥꯟꯄꯨꯔ ꯗꯤꯁꯇ꯭ꯔꯤꯛꯀꯤ ꯀꯨꯀꯤꯂꯥꯟꯗ ꯍꯥꯡꯕ ꯃꯣꯕꯥꯏꯜ ꯆꯦꯛ ꯄꯣꯁꯇꯒꯤ ꯃꯤꯑꯣꯏ ꯑꯗꯨ ꯐꯒꯠꯄ ꯉꯝꯈꯤꯕꯅꯤ ꯍꯥꯏꯔꯤ꯫ ꯐꯥꯔꯕ ꯃꯤꯑꯣꯏ ꯑꯗꯨꯒꯤ ꯃꯃꯤꯡ ꯔꯤꯌꯥꯜꯁꯨꯂꯥꯜ ꯕꯣꯅꯝ, ꯆꯍꯤ 22, ꯑꯄꯣꯛꯄ ꯆꯤꯡꯈꯦꯡꯃꯨꯡ ꯀꯧꯏ, ꯆꯨꯔꯆꯥꯟꯄꯨꯔꯒꯤ ꯄꯤꯌꯥꯁꯟꯃꯨꯟꯗꯒꯤꯅꯤ ꯍꯥꯏꯔꯤ꯫ ꯄꯥꯎ ꯑꯁꯤꯅ ꯃꯈꯥ ꯇꯥꯔꯤꯕꯗꯤ ꯁꯦꯀ꯭ꯌꯨꯔꯤꯇꯤ ꯐꯣꯔꯁꯀꯤ ꯀꯥꯡꯕꯨ ꯑꯗꯨꯅ ꯂꯝꯕꯤ ꯄꯔꯤꯡ ꯑꯗꯨꯗ ꯂꯥꯛꯄ ꯔꯦꯖꯤꯁꯇ꯭ꯔꯦꯁꯟ ꯅꯝꯕꯔ ꯌꯥꯎꯗꯕ ꯃꯍꯤꯟꯗ꯭ꯔꯥ ꯄꯤꯀꯞ ꯑꯃꯒ ꯇꯥꯇꯥ ꯖꯣꯖꯣ ꯔꯦꯖꯤꯁꯇ꯭ꯔꯦꯁꯟ ꯅꯝꯕꯔ MN02G0436ꯀ ꯈꯥꯝꯗꯨꯅ ꯆꯦꯛ ꯇꯧꯕꯒꯤ ꯊꯕꯛ ꯆꯠꯊꯈꯤ꯫ ꯍꯥꯏꯔꯤꯕ ꯒꯥꯔꯤ ꯑꯅꯤ ꯑꯗꯨꯗ ꯀꯨꯀꯤ ꯚꯣꯂꯨꯟꯇꯤꯌꯔ 10 ꯂꯣꯝ ꯇꯣꯡꯗꯨꯅ ꯂꯥꯛꯈꯤ꯫ ꯃꯈꯣꯏ ꯃꯁꯥꯅ ꯀꯨꯀꯤ ꯚꯣꯂꯨꯟꯇꯤꯌꯔꯅꯤ ꯍꯥꯏꯅ ꯁꯛ ꯇꯥꯛꯆꯕ ꯑꯥꯏ ꯀꯥꯔꯗꯁꯤꯡ ꯂꯣꯏꯅꯔꯛꯈꯤ꯫ ꯍꯥꯏꯔꯤꯕ ꯇꯥꯇꯥ ꯖꯨꯗ ꯑꯗꯨ ꯆꯦꯛ ꯇꯧꯕ ꯃꯇꯝꯗ 9mm 7, 9mmꯒꯤ ꯀꯥꯞꯄ ꯌꯥꯔꯤꯕ ꯃꯔꯨ 9, 9mmꯒꯤ ꯃꯦꯒꯥꯖꯤꯟ ꯑꯃ, ꯇꯤꯌꯔ ꯃꯣꯛꯁ ꯒ꯭ꯔꯦꯅꯦꯗ ꯑꯃ ꯐꯒꯠꯄ ꯉꯝꯈꯤ꯫ ꯍꯥꯏꯔꯤꯕ ꯈꯨꯠꯂꯥꯏ ꯑꯗꯨ ꯔꯤꯌꯥꯟꯁꯨꯂꯥꯜ ꯕꯣꯝꯅꯝꯒꯤꯅꯤ ꯍꯥꯏꯕ ꯈꯪꯕ ꯉꯝꯕꯒ ꯂꯣꯏꯅꯅ ꯃꯍꯥꯛꯄꯨ ꯄꯣꯠꯂꯝꯁꯤꯡ ꯑꯗꯨꯒ ꯂꯣꯏꯅꯅ ꯁꯤꯁꯤꯄꯨꯔ ꯄꯨꯂꯤꯁ ꯁ꯭ꯇꯦꯁꯟꯗ ꯈꯨꯠꯁꯤꯟꯅꯈꯤ ꯍꯥꯏ꯫